ꯃꯥꯂꯦꯝꯒꯤ ꯑꯣꯏꯅ ꯍꯣꯡꯂꯛꯂꯤꯕ ꯆꯥꯎꯈꯠ ꯂꯝꯖꯦꯜ ꯑꯁꯤꯗ ꯑꯩꯈꯣꯏꯒꯤ ꯅꯍꯥꯁꯤꯡꯒꯤ ꯈꯨꯕꯝ ꯑꯃ ꯀꯜꯂꯝꯁꯤ ꯍꯥꯏꯔꯕꯗꯤ ꯁꯦꯗꯨꯜ ꯇ꯭ꯔꯥꯏꯕ ꯂꯤꯁꯇ ꯆꯟꯕ ꯑꯁꯤ ꯈ꯭ꯋꯥꯏꯗꯒꯤ ꯃꯔꯨꯑꯣꯏꯕ ꯈꯣꯡꯊꯥꯡꯅꯤ ꯍꯥꯏꯅ 18ꯁꯨꯕ ꯂꯣꯛ ꯁꯚꯥ ꯃꯤꯈꯜꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯗ BJPꯒꯤ ꯃꯤꯔꯦꯞ ꯑꯣꯏꯔꯤꯕ ꯃꯤꯅꯤꯁꯇꯔ Th ꯕꯁꯟꯇꯀꯨꯃꯥꯔꯅ ꯐꯣꯡꯗꯣꯔꯛꯂꯤ꯫ ꯋꯥꯐꯝ ꯑꯁꯤ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔ, STDCMꯒꯤ ꯅꯣ your candidate ꯀꯦꯝꯄꯦꯟꯒꯤ ꯃꯈꯥ ꯆꯠꯊꯔꯛꯄ ꯑꯣꯏꯅ ꯉꯁꯤ ꯕꯕꯨꯄꯥꯔꯥꯗ ꯂꯩꯕ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ BJPꯒꯤ ꯃꯤꯔꯦꯞ ꯑꯣꯏꯔꯤꯕ Th ꯕꯁꯟꯇꯀꯨꯃꯥꯔꯒꯤ ꯀ꯭ꯋꯥꯔꯇꯔꯗ STDCMꯒꯤ ꯊꯧꯃꯤꯁꯤꯡꯒ ꯎꯅꯕ ꯑꯃꯗ ꯃꯤꯅꯤꯁꯇꯔ Th ꯕꯁꯟꯇꯀꯨꯃꯥꯔꯅ ꯐꯣꯡꯗꯣꯛꯈꯤꯕꯅꯤ꯫ STDCMꯒꯤ ꯃꯔꯨꯑꯣꯏꯕ ꯊꯧꯃꯤꯁꯤꯡꯒ ꯎꯅꯕ ꯑꯗꯨꯗ Th ꯕꯁꯟꯇꯀꯨꯃꯥꯔꯅ ꯃꯈꯥ ꯇꯥꯔꯗꯨꯅ ꯍꯥꯏ, ꯃꯩꯇꯩ ꯑꯃ ꯑꯣꯏꯅ ꯃꯩꯇꯩꯅ ST list ꯆꯟꯕꯗ ꯁꯧꯒꯠꯂꯤ ꯍꯥꯏꯅ ꯃꯃꯥꯡꯗ ꯀꯌꯥꯔꯛ ꯍꯟꯅ ꯍꯥꯏꯈꯤꯕ ꯂꯩꯈ꯭ꯔꯦ꯫ ꯑꯃꯠꯇ ꯑꯣꯏꯅ ꯍꯦꯟꯅ ꯅꯨꯡꯁꯤ ꯆꯥꯟꯅꯅ ꯍꯤꯡꯃꯤꯟꯅꯕꯗ ꯃꯩꯇꯩꯅ ST list ꯆꯜꯍꯟꯕ ꯑꯁꯤ ꯃꯔꯨꯑꯣꯏꯕ ꯃꯔꯝ ꯑꯃ ꯑꯣꯏ꯫ ꯃꯩꯇꯩꯅ ST list ꯆꯜꯂꯕꯗꯤ ꯑꯃꯨꯛ ꯍꯦꯟꯅ ꯄꯨꯟꯁꯤꯟꯅꯕ, ꯑꯃꯨꯛꯀ ꯍꯦꯟꯅ ꯅꯨꯡꯁꯤꯅꯕ ꯑꯃꯗꯤ ꯑꯩꯈꯣꯏ ꯑꯃꯠꯇꯅꯤ ꯍꯥꯏꯕꯒꯤ ꯋꯥꯈꯜꯂꯣꯟ ꯑꯁꯤ ꯍꯦꯟꯒꯠꯍꯟꯕ ꯉꯝꯒꯅꯤ ꯍꯥꯏꯕꯒꯤ ꯊꯥꯖꯕ ꯂꯩ꯫ ꯂꯣꯏꯅꯅ ꯍꯤꯔꯝ ꯑꯁꯤꯗ ꯃꯅꯤꯄꯨꯔ ꯂꯩꯉꯥꯛꯅꯁꯨ ꯍꯛꯆꯤꯟꯅ ꯂꯧꯔꯤ꯫ ꯍꯧꯖꯤꯛꯁꯨ ꯀꯨꯞꯅ ꯈꯟꯅ ꯅꯩꯅꯕ ꯂꯦꯞꯇ꯭ꯔꯤ꯫ ꯃꯁꯤꯗ ꯍꯟꯗꯛꯀꯤ ꯃꯤꯈꯜ ꯑꯁꯤꯗ ꯃꯥꯏ ꯄꯥꯛꯇꯨꯅ MP ꯑꯣꯏꯅ ꯑꯣꯏꯔꯕꯗꯤ ꯍꯤꯔꯝ ꯑꯁꯤꯒꯤ ꯃꯇꯥꯡꯗ ꯃꯍꯥꯛꯅ ꯑꯉꯝꯕ ꯊꯥꯛꯇ ꯍꯣꯠꯅꯗꯨꯅ ꯃꯩꯇꯩꯕꯨ ST list ꯁꯣꯏꯗꯅ ꯆꯜꯍꯟꯒꯅꯤ ꯍꯥꯏꯅ ꯃꯍꯥꯛꯅ ꯃꯈꯥ ꯇꯥꯈꯤ꯫ ꯑꯦꯕ꯭ꯔꯤ ꯀꯣꯔꯅꯔ, ꯀꯥꯆꯤꯟ ꯀꯣꯌꯥꯗ ꯑꯩꯅ ꯆꯠꯂꯒ ꯃꯌꯥꯝꯗꯁꯨ ꯇꯥꯟꯅꯖꯕ, ꯑꯩ ꯚꯣꯠ ꯂꯦꯞꯇ꯭ꯔꯤꯉꯩ ꯃꯇꯝ꯫ ꯑꯗꯨꯅ ꯑꯗꯨꯗ ꯍꯧꯖꯤꯛꯀꯤ ST ꯏꯁꯨꯁꯦ ꯌꯥꯝꯅ ꯍꯥꯏꯂꯥꯏꯠ ꯇꯧꯔꯛꯄ ꯍꯥꯏꯇꯥꯔꯦ, ꯄ꯭ꯔꯖꯥ ꯃꯌꯥꯝꯅ ꯍꯧꯖꯤꯛ ꯄꯥꯝꯕ꯫ ꯔꯤꯖꯟ ꯕꯤꯡ, ꯌꯥꯝꯅ ꯖꯁꯇꯤꯐꯥꯏꯠ ꯗꯤꯃꯥꯟꯁꯨ ꯑꯣꯏꯕ, ꯑꯗꯨꯒ ꯑꯗꯨꯗ ꯅꯠꯇꯅ ꯑꯩꯈꯣꯏ ꯌꯦꯜꯍꯧꯃꯤ ꯑꯃ ꯑꯣꯏꯅ ꯑꯩꯈꯣꯏ ꯍꯧꯖꯤꯛ ꯃꯅꯤꯄꯨꯔꯗ 34, 35 ꯗꯤꯐ꯭ꯔꯦꯟ ꯀꯝꯃ꯭ꯌꯨꯅꯤꯇꯤꯁ ꯑꯦꯛꯖꯤꯁ ꯇꯧꯃꯤꯟꯅꯕꯁꯦ, ꯑꯩꯈꯣꯏꯒꯤ aim, vision as a person ꯑꯃ ꯑꯣꯏꯅꯁꯨ ꯄꯨꯂꯞ ꯑꯩꯈꯣꯏ ꯃꯅꯤꯄꯨꯔ ꯍꯥꯟꯅꯗꯧꯅ ꯑꯗꯨꯝ ꯍꯤꯡꯃꯤꯟꯅꯕ, ꯂꯩꯃꯤꯟꯅꯕ, ꯑꯃꯅ ꯑꯃ ꯔꯦꯁꯄꯦꯛ ꯇꯧꯃꯤꯟꯅꯕ, ꯑꯗꯨꯒ ꯃꯁꯤꯗ ꯏꯟ ꯑꯦꯗꯤꯁꯟ ꯑꯩꯈꯣꯏꯅ ꯀꯔꯤꯒꯨꯝꯕ ꯃꯩꯇꯩ ꯀꯝꯃ꯭ꯌꯨꯅꯤꯇꯤꯅ ST ꯗꯤꯃꯥꯟꯁꯦ ꯑꯩꯈꯣꯏꯅ ꯐꯨꯜꯐꯤꯜ ꯇꯧꯈꯤ ꯇꯥꯔꯒꯗꯤ ꯑꯃꯨꯛꯀ ꯍꯦꯟꯅ ꯃꯁꯤ ꯆꯦꯠꯁꯤꯟꯅꯕ, ꯑꯃꯨꯛꯀ ꯍꯦꯟꯅ ꯏꯟꯇꯤꯒ꯭ꯔꯦꯇꯦꯠ ꯑꯣꯏꯕ, ꯃꯅꯤꯄꯨꯔꯁꯤ ꯌꯨꯅꯥꯏꯇꯦꯠ ꯑꯣꯏꯅ ꯂꯩꯕ, ꯑꯩꯈꯣꯏ ꯑꯩꯅ ꯈꯟꯖꯔꯤꯕ ꯚꯤꯖꯟꯗꯣ, ꯃꯅꯤꯄꯨꯔꯁꯦ ꯑꯃꯠꯇ ꯑꯣꯏꯅ ꯍꯥꯟꯅ ꯂꯩꯕꯁꯦ, ꯃꯁꯤꯅ ꯑꯆꯧꯕ ꯁ꯭ꯇꯦꯞ ꯑꯃ ꯑꯣꯏꯒꯅꯤ ꯍꯥꯏꯕꯁꯤ ꯑꯩꯒꯤ ꯄꯔꯁꯅꯦꯜ ꯊꯥꯖꯖꯕ ꯑꯃꯅꯤ꯫